ꯂꯩꯉꯥꯛꯅ ꯃꯤꯇꯣꯞ ꯈꯟꯗꯣꯛꯅꯕ ꯄꯥꯏꯈꯠꯂꯛꯄ ꯈꯣꯡꯊꯥꯡꯁꯤꯡꯗ ꯑꯔꯥꯝꯕꯥꯏ ꯇꯦꯡꯒꯣꯜꯅ ꯁꯧꯒꯠꯂꯤ ꯍꯥꯏꯅ ꯑꯔꯥꯝꯕꯥꯏ ꯇꯦꯡꯒꯣꯜ ꯍꯦꯗꯀ꯭ꯋꯥꯔꯇꯔꯒꯤ ꯀꯃꯤꯁꯅꯔ ꯃꯨꯅꯤꯟꯗ꯭ꯔꯣ ꯃꯉꯥꯡꯅ ꯐꯣꯡꯗꯣꯔꯛꯂꯤ꯫ ꯉꯁꯤ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏ, ꯑꯔꯥꯝꯕꯥꯏ ꯇꯦꯡꯒꯣꯜ ꯑꯁꯤ ꯂꯥꯏꯅꯤꯡ ꯂꯥꯏꯁꯣꯜ ꯆꯠꯅꯕꯤꯕꯨ ꯌꯣꯛꯈꯠꯅꯕ ꯊꯣꯛꯂꯛꯈꯤꯕꯅꯤ, ꯑꯗꯨꯕꯨ ꯇꯝꯊꯤꯔꯕ ꯀꯨꯝꯖꯥ 2023ꯒꯤ ꯃꯦꯒꯤ 3ꯗ ꯊꯣꯛꯈꯤꯕ ꯂꯥꯏꯕꯛ ꯊꯤꯕ ꯊꯧꯗꯣꯛ ꯑꯁꯤꯅ ꯂꯝꯗꯝ ꯑꯁꯤꯒꯤ ꯃꯨꯠꯈ꯭ꯔꯒꯅꯤ ꯍꯥꯏꯅ ꯃꯤꯄꯥꯏꯕ ꯐꯥꯎꯔꯛꯂꯕ ꯐꯨꯔꯨꯞꯄꯨ ꯀꯟꯅꯕ ꯊꯧꯗꯥꯡ ꯂꯧꯗꯨꯅ ꯂꯥꯟꯊꯦꯡꯅꯕꯗ ꯁꯔꯨꯛ ꯌꯥꯈꯤꯕꯅꯤ꯫ ꯃꯩꯇꯩ ꯐꯨꯔꯨꯞꯄꯨ ꯀꯟꯅꯕ ꯑꯃꯗꯤ ꯗꯦꯃꯣꯒ꯭ꯔꯥꯐꯤꯛ ꯕꯦꯂꯦꯟꯁꯇ ꯀꯥꯏꯊꯔꯛꯄ ꯊꯤꯡꯅꯕ ꯂꯧꯔꯛꯄ ꯂꯩꯉꯥꯛꯀꯤ ꯊꯕꯛꯁꯤꯡ ꯁꯧꯒꯠꯂꯤ, ꯑꯗꯨꯕꯨ ꯃꯍꯥꯛꯀꯤ ꯑꯣꯔꯗꯔ ꯃꯇꯨꯡ ꯏꯟꯅ ꯁꯦꯟꯁꯁ ꯇꯧꯗ꯭ꯔꯤꯉꯩ ꯃꯤꯇꯣꯞ ꯍꯥꯟꯅ ꯈꯟꯗꯣꯛꯇꯨꯅ ꯁꯦꯟꯁꯁ ꯇꯧꯕꯤꯌꯨ ꯍꯥꯏꯕ ꯋꯥꯐꯝ ꯊꯝꯈꯤ꯫ ꯂꯣꯏꯅꯅ ꯄꯤꯛꯂꯕ ꯁ꯭ꯇꯦꯠ ꯑꯁꯤꯒꯤ ꯀꯜꯆꯔꯦꯜ ꯑꯃꯗꯤ ꯏꯟꯇꯤꯒ꯭ꯔꯤꯇꯤ ꯀꯟꯅꯕ ꯁ꯭ꯇꯦꯠ ꯑꯁꯤꯗ ꯈꯨꯟꯗꯥꯃꯤꯟꯅꯔꯤꯕ ꯐꯨꯔꯨꯞ ꯄꯨꯝꯅꯃꯛꯅ ꯊꯧꯗꯥꯡ ꯂꯧꯃꯤꯟꯅꯁꯤ ꯍꯥꯏꯕ ꯋꯥꯐꯝꯁꯨ ꯊꯝꯈꯤ꯫ ꯑꯩꯈꯣꯏ ꯃꯅꯤꯄꯨꯔꯒꯤ ꯊꯦꯡꯅꯔꯤꯕ ꯑꯋꯥꯕ, ꯑꯗꯨꯒꯨꯝꯕ ꯃꯌꯨꯝ ꯃꯀꯩ ꯂꯩꯇꯕ, ꯁꯥꯏꯠ ꯑꯃꯗꯒꯤ ꯆꯪꯁꯤꯜꯂꯛꯑꯒ ꯃꯅꯤꯄꯨꯔꯒꯤ ꯑꯄꯨꯟꯕꯒꯤ ꯁꯛꯇꯝ ꯊꯨꯒꯥꯏꯒꯦ ꯇꯧꯕꯗ ꯅꯠꯇꯅ ꯃꯅꯤꯄꯨꯔꯒꯤ ꯂꯩꯔꯤꯕ ꯃꯑꯣꯡ ꯃꯇꯧꯁꯤꯗ ꯑꯩꯈꯣꯏ ꯃꯅꯨꯡꯁꯤꯗꯩꯗ ꯑꯋꯥ ꯑꯅꯥ ꯇꯥꯍꯜꯂꯤꯕ, ꯃꯤꯁꯤ ꯃꯤꯅꯥ ꯇꯧꯍꯜꯂꯤꯕ, ꯃꯌꯨꯝ ꯃꯀꯩ ꯃꯩ ꯊꯥꯗꯣꯛꯄꯤꯔꯤꯕ, ꯑꯗꯨꯒ ꯂꯣꯏꯅꯅ ꯍꯧꯖꯤꯛ ꯍꯧꯖꯤꯛ ꯑꯗꯨꯒꯤ ꯆꯩꯊꯦꯡ ꯅꯪꯗꯅ ꯃꯤꯑꯣꯏ ꯀꯌꯥ ꯑꯃ, ꯏꯟꯇꯔꯅꯦꯜꯂꯤ ꯗꯤꯁꯄ꯭ꯂꯦꯁ ꯄꯔꯁꯟ ꯃꯌꯥꯝ ꯑꯃ ꯔꯤꯍꯦꯕꯤꯂꯤꯇꯦꯁꯟ ꯁꯦꯟꯇꯔ ꯅꯠꯇ꯭ꯔꯒꯅ ꯑꯩꯈꯣꯏꯒꯤ ꯔꯤꯂꯤꯐ ꯀꯦꯝꯞꯇ ꯑꯗꯨꯃꯥꯏꯅ ꯆꯪꯖꯐꯝ ꯂꯧꯗꯅ ꯂꯩꯔꯤꯕ ꯁꯤꯒꯤꯁꯤꯅ ꯌꯥꯝꯅ ꯂꯤꯚꯤꯡ ꯑꯦꯛꯖꯥꯝꯄꯜꯅꯤ꯫ ꯉꯁꯤ ꯃꯅꯤꯄꯨꯔꯗ ꯃꯤꯇꯣꯞ ꯃꯤꯌꯥꯟꯆꯥ ꯃꯌꯥꯝ ꯑꯃ ꯆꯪꯉꯛꯇꯅ ꯃꯅꯤꯄꯨꯔꯒꯤ ꯂꯩꯖꯔꯤꯕꯁꯤꯒꯤ ꯃꯑꯣꯡ ꯃꯇꯧꯗ ꯑꯆꯧꯕ ꯑꯀꯥꯏꯕ ꯑꯃ ꯄꯤꯔꯦ ꯍꯥꯏꯕꯁꯦ꯫ ꯑꯗꯨꯅ ꯃꯔꯝ ꯑꯣꯏꯔꯀꯥꯟꯗ ꯂꯣꯏꯁꯤꯟꯖꯔꯛꯄꯗ ꯑꯔꯥꯝꯕꯥꯏ ꯇꯦꯡꯒꯣꯜꯒꯤ ꯁꯥꯏꯠꯇ ꯑꯃꯨꯛꯀ ꯍꯟꯅ ꯊꯝꯖꯔꯤꯕꯁꯤ, ꯁꯤꯒꯨꯝꯕ illegal immigrant influx in Manipur, ꯁꯤꯒꯤꯁꯤ ꯌꯥꯝꯅ ꯑꯆꯧꯕ ꯑꯦꯂꯥꯔꯃꯤꯡ ꯑꯣꯏꯕ ꯁꯤꯆꯨꯋꯦꯁꯟ, ꯌꯥꯝꯅ ꯀ꯭ꯔꯤꯇꯤꯀꯦꯜ ꯑꯣꯏꯕ ꯃꯇꯝꯅꯦꯅ ꯑꯩꯈꯣꯏ ꯑꯔꯥꯝꯕꯥꯏ ꯇꯦꯡꯒꯣꯜꯅ ꯈꯟꯖꯩ꯫ ꯑꯃꯗꯤ ꯃꯗꯨꯒꯤ ꯄꯣꯠꯇꯨꯗ ꯒꯣꯔꯃꯦꯟ ꯑꯣꯐ ꯃꯅꯤꯄꯨꯔꯅ ꯁꯨꯃꯥꯏꯅ ꯌꯥꯝꯅ ꯄꯣꯖꯤꯇꯤꯚ ꯑꯣꯏꯕ ꯄꯥꯔꯠ ꯑꯃ ꯆꯪꯁꯤꯜꯂꯛꯇꯅ ꯒꯣꯔꯃꯦꯟ ꯑꯣꯐ ꯏꯟꯗꯤꯌꯥꯅ ꯃꯁꯤꯒꯤ ꯏꯂꯤꯒꯦꯜ ꯏꯃꯤꯒ꯭ꯔꯦꯟꯒꯤ ꯆꯪꯁꯤꯜꯂꯛꯏꯕ ꯈꯣꯡꯖꯪꯁꯤꯗ ꯑꯃꯨꯛꯀꯁꯨ ꯍꯟꯅ ꯑꯩꯈꯣꯏ ꯃꯌꯥꯝꯗ ꯊꯝꯖꯔꯤ, ꯁꯄꯣꯔꯠ ꯇꯧꯖꯒꯅꯤ꯫